ꯑꯍꯟ, ꯁꯤ ꯂꯥꯎ꯫ ꯆꯦ ꯆꯥꯡ ꯌꯥꯎꯕ꯭ꯔꯥ? ꯆꯦ ꯆꯥꯡ ꯍꯥꯏꯁꯤ ꯁꯤꯒꯨꯝꯕ ꯆꯦ ꯆꯥꯡꯁꯤꯔꯣ, ꯅꯠꯇ꯭ꯔꯒ ꯁꯤꯒꯨꯝꯕ ꯆꯦ ꯆꯥꯡꯗꯨꯔꯣ? ꯑꯣ, ꯁꯦ, ꯁꯦ꯫ ꯁꯤꯒꯨꯝꯕꯗꯤ ꯌꯥꯗ꯭ꯔꯣ? ꯍꯣꯔꯦꯟ ꯀꯣꯟꯅ ꯀꯥꯟꯅꯔꯛꯀꯅꯤ ꯍꯥ꯫ ꯁꯦ, ꯏꯟꯁꯨꯔꯦꯟꯁꯀꯤꯗꯤ, ꯍꯥ? ꯀꯔꯤ ꯏꯟꯁꯨꯔꯦꯟꯁ? ꯒꯥꯔꯤꯁꯦ ꯂꯤꯔꯦ, ꯁꯤꯗ ꯀꯔꯤ ꯏꯟꯁꯨꯔꯦꯟꯁꯅꯣ? ꯂꯩꯕꯗ ꯌꯥꯎꯈꯤꯗꯥꯏꯅꯦ, ꯑꯗꯨ ꯂꯣꯏꯈ꯭ꯔꯕ ꯀꯩꯅꯣꯝ ꯇꯧꯔꯝꯒꯅꯤꯅꯦ꯫ ꯑꯗꯨꯝ ꯍꯨꯟꯗ꯭ꯔꯦ꯫ ꯍꯧꯖꯤꯛꯐꯥꯎ ꯍꯨꯔꯥꯟꯗ꯭ꯔꯤ, ꯇꯦꯛꯇ꯭ꯔꯤ, ꯀꯥꯏꯗ꯭ꯔꯤ꯫ ꯏꯟꯁꯨꯔꯦꯟꯁ ꯌꯥꯎꯗ ꯌꯥꯗꯦ, ꯁꯤ ꯈꯪꯗ꯭ꯔꯣ? ꯏꯕꯨꯡꯉꯣ, ꯒꯥꯔꯤꯁꯦ ꯌꯥꯎꯔꯦ, ꯑꯩꯒꯤꯅꯦ ꯈꯪꯉꯦ, ꯍꯨꯔꯥꯜꯂꯛꯇ꯭ꯔꯦꯀꯣ꯫ ꯂꯥꯏꯁꯦꯟꯁ ꯌꯥꯎꯔꯦ, ꯊꯧꯕ ꯌꯥꯔꯦ꯫ ꯆꯍꯤ ꯃꯇꯥꯡꯁꯤꯒꯗꯤ ꯁꯛꯁꯤ ꯎꯕꯗ ꯑꯗꯨꯝ ꯊꯧꯕ ꯍꯩ ꯑꯗꯨ ꯅꯪ ꯈꯪꯕ ꯑꯃꯗꯤ ꯊꯣꯛꯑꯕꯅꯦ꯫ ꯑꯗꯨꯒ ꯒꯥꯔꯤ ꯅꯝꯕꯔꯁꯨ IND ꯅꯞꯄꯝꯒꯅꯤꯅꯦ ꯇꯣ꯫ ꯐꯥꯏꯟ 20,000 ꯊꯤꯔꯨꯁꯦ, ꯑꯍꯟ꯫ ꯏꯟꯁꯨꯔꯦꯟꯁꯇꯨꯗꯤ ꯏꯕꯨꯡꯉꯣ, ꯑꯩꯒꯤ ꯀꯨꯁꯤꯗꯤ ꯑꯣꯏꯔꯝꯒꯅꯤꯗ꯫ ꯍꯣꯏ, ꯒꯚꯔꯟꯃꯦꯟꯅꯕꯨꯗꯤ ꯃꯦꯟꯗꯦꯇꯣꯔꯤ ꯑꯣꯏ ꯍꯥꯏꯀꯣ꯫ ꯂꯧꯗ ꯌꯥꯗꯦ, ꯈꯣꯠꯇ ꯌꯥꯗꯦ꯫ ꯍꯣꯏ, ꯒꯥꯔꯤꯁꯦ ꯍꯨꯔꯥꯟꯈꯤꯕꯗ ꯃꯣꯏ ꯏꯟꯁꯨꯔꯦꯟꯁꯀꯤ ꯀꯝꯄꯦꯅꯤꯗꯨꯅ ꯁꯤꯡꯅꯕ, ꯇꯦꯛꯄ ꯀꯥꯏꯕ ꯈꯣꯠꯄꯗ ꯃꯣꯏꯅ ꯀꯚꯔ ꯇꯧꯗꯣꯏꯅꯤ, ꯑꯩꯉꯣꯟꯗꯕꯨꯗꯤ ꯋꯥꯔꯣꯏꯗꯣꯏꯅꯤ꯫ ꯑꯗꯣ ꯑꯗꯨꯃꯗꯤ ꯑꯩꯒꯤ ꯀꯨꯁꯤꯗꯤ ꯑꯣꯏꯔꯝꯗꯣꯏ ꯃꯥꯜꯂꯤ ꯏꯕꯨꯡꯉꯣ꯫ ꯍꯥ? ꯅꯠꯇꯦ, ꯑꯩ ꯒꯥꯔꯤ ꯇꯦꯛꯈꯤꯕ, ꯍꯨꯔꯥꯟꯈꯤꯕ, ꯀꯥꯏꯈꯤꯕ ꯍꯥꯏꯁꯤꯗꯤ ꯑꯩꯒꯤ ꯗꯥꯏꯇꯅꯦꯕ ꯀꯣ꯫ ꯑꯗꯨꯅ ꯏꯟꯁꯨꯔꯦꯟꯁ ꯌꯥꯎꯔꯒꯕꯨꯗꯤ ꯑꯩꯉꯣꯟꯗ ꯌꯥꯝ ꯀꯥꯟꯅꯔꯦ ꯈꯪꯉꯦ꯫ ꯑꯗꯣ ꯌꯥꯎꯅꯤꯡꯗ꯭ꯔꯗꯤ ꯏꯕꯨꯡꯉꯣ, ꯑꯩꯒꯤ ꯀꯨꯁꯤꯗꯤ ꯀꯨꯁꯤ ꯑꯣꯏꯕꯖꯥꯠꯅꯤꯅꯦ꯫ ꯑꯩ ꯒꯥꯔꯤ ꯇꯦꯛꯅꯤꯡ ꯇꯦꯛꯁꯅꯨ, ꯀꯥꯏꯅꯤꯡ ꯀꯥꯏꯁꯅꯨ, ꯍꯨꯔꯥꯟꯅꯤꯡ ꯍꯨꯔꯥꯟꯖꯁꯅꯨ ꯍꯥꯏꯅ꯫ ꯑꯗꯨ ꯇꯦꯛꯅꯤꯡ ꯇꯦꯛꯁꯅꯨ, ꯍꯨꯔꯥꯟꯅꯤꯡ ꯍꯨꯔꯥꯟꯖꯁꯅꯨ ꯍꯥꯏꯗꯤ ꯅꯪꯅ ꯑꯃꯨꯛ ꯑꯩꯅ ꯍꯨꯔꯥꯟꯂꯗꯤ ꯌꯥꯕ꯭ꯔꯥ ꯍꯥꯏꯔꯗꯤꯀꯣ, ꯅꯃꯥꯏꯗꯣ ꯇꯦꯛꯀꯅꯤ꯫ Health insurance. ꯑꯩ ꯍꯥꯏꯔꯤꯕꯣ, ꯀꯅꯥꯝ ꯅꯨꯡꯁꯤꯕꯤꯗ꯭ꯔꯦ꯫ ꯑꯩ ꯏꯊꯟ ꯆꯥꯛ ꯊꯣꯡ ꯆꯥꯔꯦ ꯑꯌꯨꯛ ꯅꯨꯡꯗꯥꯡ꯫ ꯑꯩꯗꯤ ꯁꯤꯒꯁꯨ ꯌꯥꯔꯦ꯫ ꯒꯥꯔꯤ ꯍꯥꯏꯔ ꯍꯨꯔꯥꯟꯅꯤꯡ ꯍꯨꯔꯥꯟꯖꯁꯅꯨ ꯀꯩꯅꯣ, ꯑꯩꯅꯁꯨ ꯑꯃꯨꯛ ꯃꯤꯒꯤ ꯑꯃꯃꯨꯛ ꯍꯨꯔꯥꯜꯂꯨꯅꯤ꯫